ꯑꯩꯅ ꯍꯥꯏꯕꯗꯣ ꯌꯥꯔꯕꯣ? ꯀꯃꯥꯏꯅ ꯇꯧꯔꯒꯦ? ꯑꯩ ꯅꯨꯄꯥꯒ ꯑꯝꯇ ꯀꯣꯏꯖꯔꯔꯣꯏ ꯈꯜꯂꯦ꯫ ꯏꯊꯟꯇ ꯂꯩꯖꯔꯒꯦ꯫ ꯑꯁ, ꯏꯀꯥꯏꯍꯦ꯫ ꯑꯩ ꯅꯉꯣꯟꯗ ꯑꯃꯨꯛ ꯍꯟꯅ ꯀꯔꯤꯝꯇꯒ ꯍꯥꯏꯖꯔꯔꯣꯏ꯫ ꯅꯨꯡꯁꯤꯕꯁꯦ ꯀꯥꯏꯅꯕ ꯃꯇꯝꯗ ꯌꯥꯝꯅ ꯋꯥꯏ꯫ ꯑꯗꯨꯒꯤꯁꯨ ꯃꯊꯛꯇ ꯑꯩꯅ ꯍꯥꯟꯅ ꯈꯪꯅꯔꯝꯕꯗꯣ ꯄꯥꯎ ꯍꯥꯏꯔꯞ ꯐꯥꯎꯅꯔꯤꯌꯦ꯫ ꯅꯨꯄꯥ ꯆꯒꯠ ꯆꯒꯠ ꯀꯣꯏꯕꯁꯨ ꯑꯩ ꯇꯜꯂꯦ꯫ ꯐꯔꯦ, ꯐꯖꯅ ꯅꯨꯡꯉꯥꯏꯅ ꯄꯥꯜꯂꯣ꯫ ꯑꯗꯣ ꯑꯩ ꯉꯁꯤꯗꯒꯤ FB WhatsApp ꯑꯝꯇ ꯄꯥꯏꯔꯣꯏ꯫ ꯅꯕꯨꯛ ꯐꯠꯇ ꯇꯧꯅꯨꯀꯣ꯫ ꯑꯩꯅ ꯀꯥꯏ ꯐꯠꯇ꯭ꯔꯤꯕ? ꯅꯪꯅ ꯐꯠꯇꯕ ꯅꯠꯇ꯭ꯔꯣ? ꯑꯦ, ꯑꯩꯉꯣꯟꯗꯒ ꯇꯥꯏꯁꯤꯜꯂꯦ꯫ ꯌꯥꯔꯦ, ꯌꯥꯅꯤꯡꯂꯒ ꯌꯥꯅꯤꯡꯗꯕꯒ ꯁꯥꯗꯅ꯫ ꯑꯩ ꯂꯣꯏ ꯈꯪꯉꯦ꯫ ꯑꯃꯨꯛ ꯍꯟꯅ ꯍꯥꯏꯕꯤꯗꯧꯁꯨ ꯂꯩꯇꯦ꯫ ꯑꯍꯥꯟꯕ ꯎꯅꯈꯤꯕ ꯃꯤꯀꯨꯞꯇꯨꯗ ꯑꯩꯅ ꯅꯐꯝꯗ ꯅꯨꯡꯁꯤ ꯍꯥꯏꯅ ꯐꯣꯡꯅꯤꯡꯈꯤꯀꯣ꯫ ꯑꯗꯨꯕꯨ ꯌꯥꯝꯃꯟꯈꯤꯅꯤ ꯈꯟꯅ ꯑꯩꯅ ꯅꯐꯝꯗ ꯈꯔꯗꯤ ꯇꯞꯊꯈꯤꯕꯅꯤꯀꯣ꯫ ꯌꯥꯒꯗ꯭ꯔꯥ ꯌꯥꯔꯣꯏꯗ꯭ꯔꯥ ꯈꯜꯂꯨꯕꯗ ꯋꯥꯖꯩꯅꯦ ꯑꯩꯒꯤ ꯊꯃꯣꯏ꯫